Ya Allah, Ya Ghaffar. Please like and subscribe. ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯅꯨꯡꯁꯤꯖꯔꯕ ꯃꯨꯁꯜꯃꯥꯟ ꯃꯔꯨꯞ ꯃꯄꯥꯡꯁꯤꯡ, ꯏꯟꯁꯥꯟ ꯃꯤꯑꯣꯏꯕ ꯈꯨꯗꯤꯡꯃꯛꯀꯤꯗꯃꯛꯇ ꯈ꯭ꯋꯥꯏꯗꯒꯤ ꯃꯔꯨꯑꯣꯏꯕ ꯂꯝꯖꯤꯡ ꯂꯝꯇꯥꯛꯀꯤ ꯄꯣꯠꯁꯛ ꯍꯥꯏꯔꯕꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯑꯜꯂꯥꯍꯒꯤ ꯃꯥꯏꯀꯩꯗꯒꯤ ꯊꯥꯔꯛꯈꯤꯕ ꯀꯨꯔꯥꯟ ꯄꯥꯛ ꯑꯁꯤꯅꯤ꯫ ꯀꯨꯔꯥꯟ ꯌꯥꯝꯅ ꯃꯇꯤꯛ ꯃꯒꯨꯟ ꯂꯩꯕ, ꯃꯍꯥꯛꯄꯨ ꯌꯦꯡꯕ, ꯇꯥꯕ, ꯁꯣꯟꯕ, ꯈꯪꯅꯕ ꯇꯝꯕ, ꯅꯨꯡꯁꯤꯅ ꯌꯦꯡꯕ, ꯅꯨꯡꯁꯤꯅ ꯆꯨꯞꯄ ꯄꯨꯝꯅꯃꯛꯇ ꯑꯜꯂꯥꯍ ꯔꯕꯨꯜ ꯏꯖꯠꯅ ꯑꯆꯧꯕ ꯃꯍꯩ ꯄꯤꯅꯕꯤꯔꯤꯕ ꯑꯗꯨꯒꯨꯝꯂꯕ ꯂꯥꯏꯔꯤꯛ ꯑꯃꯅꯤ꯫ ꯍꯥꯏꯔꯤꯕ ꯂꯥꯏꯔꯤꯛ ꯑꯁꯤꯗꯒꯤꯅꯤ ꯑꯩꯈꯣꯏꯒꯤ ꯄꯨꯟꯁꯤꯒꯤ ꯍꯤꯔꯝ ꯈꯨꯗꯤꯡꯃꯛ ꯂꯧꯊꯣꯛꯀꯗꯧꯔꯤꯕ, ꯑꯃꯗꯤ ꯑꯩꯅ ꯄꯨꯟꯁꯤ ꯑꯁꯤ ꯀꯔꯝꯅ ꯍꯤꯡꯒꯅꯤ ꯍꯥꯏꯕꯒꯤ ꯍꯤꯔꯝ ꯈꯨꯗꯤꯡꯃꯛ ꯑꯁꯤ ꯀꯨꯔꯥꯟꯅ ꯑꯩꯈꯣꯏꯗ ꯇꯥꯛꯂꯤꯕꯅꯤ꯫ ꯑꯩꯈꯣꯏꯅ ꯈ꯭ꯋꯥꯏꯃꯛꯇꯒꯤ ꯍꯦꯟꯅ ꯈꯪꯐꯝ ꯊꯣꯛꯄ, ꯈ꯭ꯋꯥꯏꯃꯛꯇꯒꯤ ꯍꯦꯟꯅ ꯂꯨꯅ ꯇꯧꯐꯝ ꯊꯣꯛꯄ, ꯈ꯭ꯋꯥꯏꯃꯛꯇꯒꯤ ꯍꯦꯟꯅ ꯃꯇꯤꯛ ꯃꯒꯨꯟ ꯋꯥꯡꯅ ꯈꯟꯐꯝ ꯊꯣꯛꯄ ꯑꯁꯤ ꯀꯨꯔꯥꯟ ꯍꯥꯏꯔꯤꯕ ꯂꯥꯏꯔꯤꯛ ꯑꯁꯤꯅꯤ꯫ ꯃꯁꯤꯒꯤ ꯃꯈꯥꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯀꯨꯔꯥꯟꯒꯤ ꯋꯥꯍꯟꯊꯣꯛꯇ ꯍꯥꯏꯕꯤꯔꯝꯕ ꯄꯥꯎꯇꯥꯛꯁꯤꯡ, ꯁꯝꯅ ꯍꯥꯏꯔꯕꯗ ꯍꯗꯤꯁ ꯑꯁꯤꯅꯤ꯫ ꯃꯁꯤꯒ ꯃꯔꯤ ꯂꯩꯅꯅ ꯑꯩꯈꯣꯏꯅ ꯍꯧꯖꯤꯛ ꯗꯔꯀꯥꯔ ꯂꯩꯔꯤꯕꯁꯤ ꯀꯨꯔꯥꯟ ꯑꯁꯤꯕꯨ ꯈꯪꯕ ꯑꯃꯗꯤ ꯃꯍꯥꯛꯄꯨ ꯁꯦꯡꯅ ꯁꯦꯡꯅ ꯁꯣꯟꯕ ꯑꯁꯤꯅꯤ꯫ ꯃꯔꯝꯗꯤ ꯀꯨꯔꯥꯟ ꯑꯁꯤ ꯈꯪꯕ ꯈꯛꯇ ꯅꯠꯇꯦ, ꯃꯍꯥꯛꯄꯨ ꯆꯨꯝꯅꯗꯪꯒꯤ, ꯃꯍꯥꯛꯄꯨ ꯅꯨꯡꯁꯤꯅ ꯁꯣꯟꯕ, ꯑꯜꯂꯥꯍꯒꯤ ꯋꯥꯍꯩꯅꯤ ꯍꯥꯏꯅ ꯈꯜꯂꯒ ꯁꯣꯟꯕ, ꯃꯁꯤꯒꯤꯁꯨ ꯑꯜꯂꯥꯍ ꯔꯕꯨꯜ ꯏꯖꯠꯅ ꯑꯆꯧꯕ ꯃꯅꯥ ꯃꯊꯨꯝ ꯄꯤꯕꯤꯒꯗꯧꯔꯤꯕꯅꯤ꯫ ꯃꯨꯁꯜꯃꯥꯟ ꯈꯨꯗꯤꯡꯃꯛꯇ ꯇꯉꯥꯏ ꯐꯗ꯭ꯔꯕ ꯄꯣꯠꯁꯛ ꯑꯃꯅꯤ ꯀꯨꯔꯥꯟ ꯁꯦꯡꯅ ꯁꯣꯟꯕ ꯍꯥꯏꯕꯁꯤ꯫ ꯀꯨꯔꯥꯟ ꯁꯦꯡꯅ ꯁꯣꯟꯅꯕꯒꯤꯗꯃꯛꯇ ꯑꯩꯈꯣꯏꯒꯤ ꯍꯤꯔꯝ ꯑꯃ ꯂꯩ꯫ ꯍꯥꯏꯔꯤꯕ ꯍꯤꯔꯝ ꯑꯁꯤꯕꯨ ꯇꯖꯋꯤꯗ ꯍꯥꯏꯅ ꯈꯪꯅꯩ꯫ ꯍꯥꯏꯕꯗꯤ ꯀꯨꯔꯥꯟ ꯃꯌꯦꯛ ꯁꯦꯡꯅ ꯁꯣꯟꯕ, ꯀꯨꯔꯥꯟꯒꯤ ꯃꯌꯦꯛ ꯑꯜꯐꯥꯕꯦꯠ ꯑꯂꯤꯐꯇꯒꯤꯅ ꯌꯥ ꯐꯥꯎꯕ ꯑꯁꯤ ꯑꯩꯈꯣꯏꯒꯤ ꯀꯔꯝꯕ ꯁꯔꯨꯛꯇꯒꯤ ꯊꯣꯛꯀꯅꯤ, ꯆꯤꯝꯕꯥꯜꯒꯤ, ꯂꯩꯇꯣꯟꯒꯤ ꯑꯃꯗꯤ ꯈꯧꯅꯥꯎꯒꯤ ꯀꯔꯝꯕ ꯁꯔꯨꯛꯇꯒꯤ ꯊꯣꯛꯀꯅꯤ ꯍꯥꯏꯅ ꯃꯆꯥ ꯇꯥꯅ ꯀꯨꯞꯅ ꯅꯩꯅꯕ ꯍꯤꯔꯝꯁꯤꯕꯨ ꯇꯖꯋꯤꯗ ꯍꯥꯏꯅ ꯀꯧꯏ꯫ ꯍꯥꯏꯔꯤꯕ ꯇꯖꯋꯤꯗ ꯑꯁꯤ ꯈꯪꯕ ꯌꯥꯝꯅ ꯇꯉꯥꯏ ꯐꯗꯦ꯫ ꯑꯩꯈꯣꯏꯅ ꯀꯔꯤꯒꯨꯝꯕ ꯀꯨꯔꯥꯟ ꯁꯣꯟꯕ ꯃꯇꯝꯗ ꯇꯖꯋꯤꯗ ꯈꯪꯗꯕꯗꯒꯤ, ꯃꯌꯦꯛ ꯊꯣꯡꯐꯝ ꯈꯪꯗꯕꯗꯒꯤ ꯑꯣꯟꯅ ꯇꯩꯅ ꯁꯣꯟꯈ꯭ꯔꯕꯗꯤ ꯑꯥꯔꯊ ꯑꯣꯟꯒꯗꯧꯔꯤꯕꯅꯤ, ꯃꯗꯨꯅ ꯁꯋꯥꯕꯀꯤ ꯃꯍꯨꯠꯇ ꯒꯨꯅꯥꯍ ꯑꯣꯏꯒꯗꯧꯔꯤꯕꯅꯤ꯫ ꯈꯨꯗꯝ ꯑꯣꯏꯅ ꯍꯥꯏꯔꯕꯗ, ꯑꯩꯈꯣꯏꯅ ꯀꯨꯔꯥꯟꯒꯤ ꯑꯍꯥꯟꯕ ꯁꯨꯔꯠ ꯁꯨꯔꯇꯨꯜ ꯐꯥꯇꯤꯍꯥ ꯍꯥꯏꯔꯤꯕ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯕꯁꯤꯗ ꯑꯍꯥꯟꯕꯒꯤ ꯑꯜꯍꯝꯗ ꯑꯁꯤ ꯍꯥ ꯑꯆꯧꯕꯅꯤ꯫ ꯍꯥꯏꯔꯤꯕ ꯍꯥ ꯑꯆꯧꯕꯁꯤꯒꯤ ꯑꯔꯊ ꯑꯁꯤ ꯀꯔꯤꯅꯣ? ꯊꯥꯒꯠꯂꯤꯕ ꯈꯨꯗꯤꯡꯃꯛ, ꯊꯥꯒꯠꯄ ꯈꯨꯗꯤꯡꯃꯛ ꯑꯜꯂꯥꯍ ꯃꯄꯨ ꯃꯍꯥꯛ ꯈꯛꯀꯤꯅꯤ ꯍꯥꯏꯕꯅꯤ꯫ ꯃꯁꯤꯗ ꯑꯩꯈꯣꯏꯅ ꯍꯥꯒꯤ ꯊꯣꯛꯐꯝ ꯈꯪꯗꯗꯅ ꯍꯥ ꯃꯆꯥ ꯑꯁꯤ ꯊꯣꯛꯈ꯭ꯔꯕ, ꯑꯗꯨ ꯑꯣꯏꯔꯕꯗꯤ ꯑꯩꯈꯣꯏ ꯃꯍꯥꯛꯀꯤ ꯑꯔꯊ ꯑꯁꯤ ꯀꯔꯤꯅꯣ ꯑꯣꯟꯈ꯭ꯔꯒꯅꯤ? ꯐꯠꯇꯕ ꯄꯨꯝꯅꯃꯛ ꯑꯁꯤ ꯑꯜꯂꯥꯍ ꯈꯛꯀꯤꯗꯃꯛꯇꯅꯤ, ꯑꯃꯥꯡ ꯑꯇꯥꯛ ꯄꯨꯝꯅꯃꯛ ꯑꯁꯤ ꯑꯜꯂꯥꯍ ꯈꯛꯀꯤꯗꯃꯛꯇꯅꯤ ꯍꯥꯏꯔꯤꯕꯅꯤ꯫ ꯅꯥꯎꯖꯨꯕꯤꯜꯂꯥ, ꯑꯜꯂꯥꯍꯅ ꯃꯁꯤꯗꯒꯤ ꯀꯥꯏꯊꯣꯛꯄꯤꯕ ꯑꯣꯏꯁꯅꯨ꯫ ꯃꯔꯝ ꯑꯁꯤꯅ ꯑꯁꯤꯒꯨꯝꯂꯕ ꯑꯁꯣꯏꯕ ꯀꯌꯥ ꯑꯁꯤꯅ ꯑꯩꯈꯣꯏꯅ ꯁꯣꯜꯂꯤꯕ ꯅꯃꯥꯖ ꯑꯁꯤꯁꯨ ꯑꯣꯏꯍꯟꯈꯤꯗꯕ ꯌꯥꯏ꯫ ꯃꯔꯝ ꯑꯁꯤꯅ IRIꯅ ꯂꯥꯛꯂꯤꯕ ꯖꯅꯋꯥꯔꯤꯒꯤ ꯇꯥꯡ 18, ꯏꯪ 2021 ꯑꯁꯤꯗꯒꯤ ꯍꯧꯔꯒ ꯊꯥ 2ꯒꯤ ꯑꯣꯏꯕ ꯑꯣꯟꯂꯥꯏꯟ ꯇꯖꯋꯤꯗ ꯀ꯭ꯂꯥꯁ ꯍꯥꯏꯅ ꯑꯃ ꯍꯧꯒꯗꯧꯔꯤ꯫ ꯍꯥꯏꯔꯤꯕ ꯀ꯭ꯂꯥꯁ ꯑꯁꯤꯗ ꯑꯩꯈꯣꯏ ꯈꯨꯗꯤꯡꯃꯛꯅ ꯁꯔꯨꯛ ꯌꯥꯃꯤꯟꯅꯔꯒ ꯀꯨꯔꯥꯟ ꯑꯁꯤꯕꯨ ꯁꯦꯡꯅ ꯁꯣꯟꯅꯕ ꯍꯣꯠꯅꯃꯤꯟꯅꯁꯤ ꯑꯃꯗꯤ ꯑꯜꯂꯥꯍꯒꯤ ꯑꯁꯦꯡꯕ ꯋꯥꯍꯩ ꯑꯁꯤꯕꯨ ꯅꯨꯡꯁꯤꯅ ꯁꯣꯟꯕꯗ ꯃꯇꯦꯡ ꯑꯣꯏꯅꯕ ꯍꯣꯠꯅꯃꯤꯟꯅꯁꯤ꯫ ꯃꯁꯤꯒꯤꯗꯃꯛꯇ ꯃꯈꯥꯗ ꯄꯤꯖꯔꯤꯕ ꯀꯣꯟꯇꯦꯛ ꯅꯝꯕꯔꯁꯤꯡ ꯑꯁꯤꯒ ꯄꯥꯎ ꯐꯥꯎꯅꯕꯤꯌꯨ ꯑꯃꯗꯤ ꯔꯦꯖꯤꯁꯇꯔ ꯇꯧꯕꯤꯌꯨ꯫ ꯌꯥꯝꯅ ꯂꯥꯏꯕ ꯊꯕꯛꯅꯤ꯫ ꯃꯣꯕꯥꯏꯜ ꯑꯃꯈꯛꯅ ꯏꯃꯨꯡ ꯑꯃꯗ ꯑꯩꯈꯣꯏ ꯃꯤ ꯃꯔꯤ ꯃꯉꯥ ꯑꯗꯨꯃꯛ ꯇꯝꯕ ꯌꯥꯒꯅꯤ꯫ ꯑꯗꯨꯒ ꯑꯗꯣꯝꯒꯤ ꯈꯪꯗꯕ ꯆꯃꯝꯅꯕ ꯈꯨꯗꯤꯡꯃꯛꯁꯨ ꯍꯪꯕꯒꯤ ꯈꯨꯗꯣꯡꯆꯥꯕ ꯂꯩꯒꯅꯤ꯫ ꯍꯥꯏꯔꯤꯕ ꯈꯨꯗꯣꯡꯆꯥꯕ ꯑꯁꯤ ꯑꯜꯂꯥꯍ ꯈꯛꯀꯤ ꯈꯜꯂꯒ ꯑꯩꯈꯣꯏ ꯑꯜꯂꯥꯍꯒꯤ ꯃꯃꯥꯡꯗ ꯍꯌꯦꯡ ꯂꯦꯞꯂꯨꯕ ꯃꯇꯝꯗ ꯅꯍꯥꯛꯀꯤ ꯑꯊꯣꯏꯕ ꯀꯂꯥꯝ ꯑꯁꯤꯕꯨ, ꯅꯍꯥꯛꯀꯤ ꯑꯊꯣꯏꯕ ꯋꯥꯍꯩ ꯑꯁꯤꯕꯨ ꯃꯌꯦꯛ ꯁꯦꯡꯅ ꯁꯣꯟꯅꯕ ꯍꯣꯠꯅꯔꯛꯏ ꯍꯥꯏꯕ ꯑꯗꯨ ꯑꯜꯂꯥꯍꯒꯤ ꯃꯃꯥꯡꯗ ꯎꯠꯂꯨꯕ ꯌꯥꯅꯕꯒꯤꯗꯃꯛꯇ ꯑꯃꯗꯤ ꯑꯜꯂꯥꯍꯅ ꯌꯥꯕꯤꯅꯕꯒꯤꯗꯃꯛꯇ ꯍꯥꯏꯔꯤꯕ ꯈꯨꯗꯣꯡꯆꯥꯕ ꯑꯁꯤꯗ ꯑꯩꯈꯣꯏ ꯈꯨꯗꯤꯡꯃꯛ ꯁꯔꯨꯛ ꯌꯥꯃꯤꯟꯅꯁꯤ꯫ ꯑꯔꯣꯏꯕꯗ, ꯍꯥꯏꯔꯤꯕ ꯀꯅꯥꯒꯨꯝꯕꯅ ꯑꯩꯈꯣꯏꯒꯤ ꯀ꯭ꯂꯥꯁ ꯑꯁꯤꯗ ꯁꯔꯨꯛ ꯌꯥꯅꯤꯡꯂꯕꯗꯤ ꯃꯈꯥꯗ ꯄꯤꯖꯔꯤꯕ ꯀꯣꯟꯇꯦꯛ ꯅꯝꯕꯔꯁꯤꯡ ꯑꯁꯤꯒ ꯄꯥꯎ ꯐꯥꯎꯅꯕꯤꯌꯨ ꯑꯃꯗꯤ ꯍꯧꯖꯤꯛꯃꯛ, ꯉꯁꯤꯃꯛ ꯔꯦꯖꯤꯁꯇꯔ ꯇꯧꯕꯤꯌꯨ ꯑꯃꯗꯤ ꯑꯗꯣꯝ ꯑꯗꯣꯝꯒ ꯈꯪꯅ ꯆꯥꯟꯅꯕꯁꯤꯡꯗꯁꯨ ꯍꯤꯔꯝ ꯑꯁꯤꯒꯤ ꯃꯇꯥꯡꯗ ꯋꯥꯔꯤ ꯁꯥꯕꯤꯔꯒ ꯃꯈꯣꯏꯕꯨꯁꯨ ꯁꯔꯨꯛ ꯌꯥꯍꯟꯅꯕ ꯍꯣꯠꯅꯃꯤꯟꯅꯁꯤ꯫ ꯑꯗꯨꯒ ꯑꯩꯈꯣꯏ ꯈꯨꯗꯤꯡꯃꯛ ꯑꯊꯣꯏꯕ ꯑꯃꯗꯤ ꯑꯋꯥꯡꯕ ꯊꯥꯛꯀꯤ ꯁꯋꯥꯕꯁꯤꯡ ꯑꯗꯨ ꯐꯪꯃꯤꯟꯅꯕ ꯍꯣꯠꯅꯃꯤꯟꯅꯁꯤ꯫ ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍ꯫